ꯐꯤꯗꯕꯦꯛ ꯆꯦꯅꯦꯜꯅ ꯑꯗꯣꯝꯕꯨ ꯇꯔꯥꯝꯅ ꯑꯣꯛꯁꯤꯟꯖꯕꯒ ꯂꯣꯏꯅꯅ ꯊꯝꯖꯔꯤ ꯁꯦꯞꯇꯦꯝꯕꯔꯒꯤ ꯇꯥꯡ 19, ꯏꯪ ꯀꯨꯝꯖꯥ 2021, ꯅꯣꯡꯃꯥꯏꯖꯤꯡ ꯅꯨꯃꯤꯠꯀꯤ ꯃꯔꯨꯑꯣꯏꯕ ꯄꯥꯎ꯫ ꯕꯔꯥꯛ ꯇꯝꯄꯥꯛꯀꯤ ꯅꯨꯃꯤꯠ ꯅꯤꯅꯤꯒꯤ ꯈꯣꯡꯆꯠꯇ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋ ꯁꯔꯃꯥꯅ ꯁ꯭ꯔꯤꯀꯨꯅꯥꯗ ꯁꯥꯒꯗꯕ ꯃꯤꯅꯤ ꯁꯦꯀ꯭ꯔꯦꯇꯔꯤꯌꯦꯠꯀꯤ ꯐꯤꯕꯝ ꯌꯦꯡꯁꯤꯟꯈ꯭ꯔꯦ꯫ ꯈꯣꯡꯆꯠ ꯑꯁꯤꯗ ꯄꯦꯗꯤꯌꯥꯇ꯭ꯔꯤꯛꯀꯤ ICUꯒꯤ ꯐꯃꯨꯡ 40 ꯂꯩꯕ ꯌꯨꯅꯤꯠ ꯑꯃ ꯁꯤꯜꯆꯔ ꯃꯦꯗꯤꯀꯦꯜ ꯀꯣꯂꯦꯖꯇ ꯍꯥꯡꯗꯣꯛꯈ꯭ꯔꯦ꯫ ꯔꯥꯖ꯭ꯌ ꯁꯚꯥꯒꯤ ꯃꯤꯈꯜꯒꯤꯗꯃꯛ ꯔꯥꯖ꯭ꯌ ꯁꯚꯥꯒꯤ ꯃꯤꯍꯨꯠ ꯑꯣꯏꯅ ꯍꯥꯟꯅꯒꯤ ꯆꯤꯐ ꯃꯤꯅꯤꯁꯇꯔ ꯁꯔꯕꯥꯅꯟꯗ ꯁꯣꯅꯣꯋꯥꯜꯕꯨ ꯊꯥꯒꯠꯈ꯭ꯔꯦ꯫ ꯅꯧꯅ ꯇ꯭ꯔꯤꯅꯃꯨꯜ ꯀꯪꯒ꯭ꯔꯦꯁꯇ ꯆꯪꯈ꯭ꯔꯕꯤ ꯀꯪꯒ꯭ꯔꯦꯁꯀꯤ ꯂꯤꯗꯔ ꯑꯣꯏꯔꯝꯕꯤ ꯁꯨꯁꯃꯤꯇꯥ ꯗꯦꯕꯄꯨ ꯇ꯭ꯔꯤꯅꯃꯨꯜ ꯀꯪꯒ꯭ꯔꯦꯁꯅ ꯔꯥꯖ꯭ꯌ ꯁꯚꯥꯒꯤ MP ꯑꯣꯏꯅ ꯊꯥꯒꯠꯂꯒꯅꯤ꯫ ꯆꯌꯣꯜ ꯑꯁꯤꯗ ꯀꯣꯚꯤꯗ-19ꯒꯤ ꯑꯅꯧꯕ ꯀꯦꯁ ꯅ꯭ꯌꯨ ꯖꯤꯂꯦꯟꯗ ꯍꯦꯟꯒꯠꯂꯛꯂꯤ꯫ US ꯑꯃꯁꯨꯡ ꯕ꯭ꯔꯤꯇꯦꯟꯒꯤ ꯑꯅꯧꯕ ꯅ꯭ꯌꯨꯀ꯭ꯂꯤꯌꯔ ꯗꯤꯜꯗ ꯃꯂꯦꯁꯤꯌꯥꯅ ꯅꯨꯡꯅꯥꯡꯕ ꯐꯣꯡꯗꯣꯔꯛꯂꯤ꯫ ꯃꯇꯝ ꯀꯨꯏꯅꯒꯤ ꯃꯇꯨꯡꯗ ꯑꯐꯒꯥꯟꯒꯤ ꯅꯨꯄꯤꯃꯆꯥꯁꯤꯡ ꯁ꯭ꯀꯨꯜꯗ ꯀꯥꯕ ꯌꯥꯔꯒꯅꯤ꯫ ꯃꯤꯇꯩ ꯄꯥꯉꯜꯁꯤꯡꯒꯤ ꯃꯤꯀꯣꯛ ꯊꯤꯕꯒꯤ ꯈꯣꯡꯖꯪ ꯑꯣꯏꯅ ꯃꯅꯤꯄꯨꯔꯤ ꯃꯨꯁꯂꯤꯝ ꯁꯦꯟꯁꯁ ꯀꯃꯤꯇꯤꯒꯤ ꯃꯤꯍꯨꯠ ꯈꯔ ꯂꯥꯜꯄꯥꯅꯤꯗ ꯆꯪꯁꯤꯟꯈ꯭ꯔꯦ꯫ IPLꯒꯤ ꯑꯍꯥꯟꯕ ꯃꯦꯆ ꯉꯁꯤ ꯆꯦꯟꯅꯥꯏ ꯁꯨꯄꯔ ꯀꯤꯡꯅ ꯃꯨꯝꯕꯥꯏ ꯏꯟꯗꯤꯌꯟꯁꯀꯤ ꯃꯥꯌꯣꯛꯇ ꯁꯥꯟꯅꯔꯒꯅꯤ꯫ ꯁꯦꯞꯇꯦꯝꯕꯔꯒꯤ ꯇꯥꯡ 20ꯗꯒꯤ ꯑꯁꯥꯝꯒꯤ 10ꯁꯨꯕ ꯊꯥꯛꯀꯤ ꯃꯍꯩꯔꯣꯏꯁꯤꯡꯒꯤ ꯀ꯭ꯂꯥꯁ ꯍꯧꯔꯒꯅꯤ꯫ ꯉꯁꯤꯒꯤ ꯃꯔꯨꯑꯣꯏꯕ ꯍꯦꯗꯂꯥꯏꯟꯁꯤꯡ ꯇꯥꯕꯤꯕꯒ ꯂꯣꯏꯅꯅ ꯆꯦꯅꯦꯜ ꯑꯁꯤꯕꯨ ꯁꯧꯒꯠꯄꯤꯕ ꯑꯣꯏꯅ ꯁꯕꯁꯀ꯭ꯔꯥꯏꯕ ꯇꯧꯁꯤꯟꯕꯤꯌꯨ꯫